뻔히 낭비 농도 헛다리 무시콩 째뿐나봐 Lo, magi mo mong si Ber, kadaw mo. ꯍꯣꯏ ꯏꯃꯥꯒꯤ ꯃꯌꯥ ꯅꯨꯄꯥ ꯅꯨꯡꯁꯤꯕ ꯑꯩꯗꯣ ꯑꯩꯒꯤ ꯗꯗꯥꯅꯅꯦ ꯀꯣꯜ ꯇꯧꯔꯛꯄ ꯉꯥꯏꯔꯝꯕꯅꯦ Aya, asing mo thoy. ꯑꯁꯦꯡꯕꯅꯤ ꯗꯗꯥ Adudi thoy lawba lage. ꯀꯩꯗꯧꯕꯩꯅꯣ ꯗꯗꯥ ꯂꯧꯕ ꯂꯥꯛꯀꯅꯤ ꯍꯥꯏꯗꯨꯕꯣ Selasi yan. Ko thoy. ꯑꯩ ꯉꯝꯃꯣꯏꯀꯣ ꯑꯩ ꯑꯉꯥꯡ ꯌꯥꯝ ꯑꯣꯏꯔꯤꯀꯣ ꯅꯆꯤꯟ ꯆꯦꯕ ꯗꯗꯥ ꯅꯪꯕꯣ Khangde, aidi hauji laani. Thoy, ngairamo, ai lae ko. ꯗꯗꯥ ꯃꯄꯨꯃꯥꯒꯤ ꯊꯧꯁꯤꯡꯅꯤ ꯅꯪꯕꯨ ꯑꯩꯒꯤ ꯑꯣꯏꯖꯕ ꯃꯄꯨꯃꯥꯒꯤ